ꯑꯩ ꯉꯥꯅꯝ ꯇꯧꯒꯦ ꯉꯥꯅꯝꯁꯦ ꯑꯩꯈꯣꯏꯅ ꯊꯥꯏꯅ ꯃꯈꯟ ꯃꯈꯟ ꯍꯥꯏꯗꯨꯅꯤ ꯁꯤꯅ ꯈꯪꯗꯦ ꯃꯣꯏ ꯁ꯭ꯇꯥꯏꯜ ꯑꯃꯅꯤ ꯑꯣꯏꯗꯣꯏꯅꯦ ꯉꯥꯅꯝꯁꯦ ꯃꯨꯀꯥ ꯉꯥ ꯊꯣꯛꯑꯝꯃꯦ ꯉꯥꯅꯝ ꯇꯧꯒꯦ ꯀꯩꯀꯩꯒꯤ ꯂꯣꯏ ꯍꯥꯞꯀꯦ ꯍꯥꯎꯅꯕ ꯍꯤꯡ ꯃꯔꯨ ꯃꯔꯥꯡ ꯃꯆꯨ ꯌꯥꯝꯗꯦ ꯌꯥꯝ ꯍꯥꯞꯅꯤꯡꯉꯤ ꯁꯤ ꯌꯥꯎꯅ ꯈꯪꯍꯧꯗ꯭ꯔꯦ ꯑꯩꯗꯤ ꯉꯁꯤꯒꯤ ꯈꯨꯠ ꯁꯥꯕ ꯂꯦꯞꯄꯔꯣꯏꯗꯕꯅꯤ ꯁꯥꯕꯁꯤꯗ ꯁꯥꯕ ꯊꯥꯏꯅ ꯊꯥꯡꯖꯤꯡ ꯊꯥꯡꯖꯤꯡ ꯏꯔꯣꯟꯕ ꯑꯃꯒꯀꯣ ꯑꯗꯩ ꯃꯨꯀꯥ ꯉꯥꯁꯤ ꯉꯥꯅꯝ ꯑꯃꯒ ꯌꯥꯝ ꯁꯤꯝꯄꯜꯗ ꯀꯩꯝꯇ ꯊꯥꯛꯇꯕꯤꯗ ꯌꯥꯏꯉꯪꯂꯥꯒ ꯇꯧꯔꯒꯗꯪ ꯅꯝꯕꯤꯗꯣ ꯊꯥꯏꯅꯒꯤ ꯑꯗꯨ ꯆꯥꯅꯤꯡꯉꯦ ꯑꯣ ꯁꯤꯒꯤ ꯃꯣꯏꯒꯤ ꯂꯥꯁꯦ ꯑꯗꯨ ꯈꯤꯇꯪ ꯍꯤꯗꯣꯛꯍꯧꯒꯗꯕꯅꯤ ꯑꯩꯈꯣꯏꯒꯤ ꯂꯩ ꯁꯥꯠꯄꯤ ꯂꯥ ꯑꯃ ꯂꯩꯗꯥꯏꯅꯦ ꯑꯃ ꯑꯩꯈꯣꯏꯒꯤ ꯎꯆꯦꯛꯇꯧ ꯁꯥꯠꯄꯤꯗꯣ ꯑꯗꯨꯏ ꯂꯥ ꯃꯥꯜꯂꯦ ꯀꯣ ꯌꯦꯟꯗꯦꯝꯒ ꯊꯥꯡꯖꯤꯡꯒ ꯑꯃ ꯏꯔꯣꯜꯂꯅꯤ ꯉꯥꯅꯝ ꯑꯃ ꯇꯧꯔꯦ ꯑꯗꯨ ꯃꯣꯏ ꯉꯥ ꯑꯃ ꯇꯥꯎꯔꯅꯤ ꯔꯧ ꯑꯃ ꯇꯥꯎꯔꯅꯤ ꯌꯦꯟꯗꯦꯝꯒ ꯊꯥꯡꯖꯤꯡꯒ ꯑꯃ ꯏꯔꯣꯟꯕ ꯁꯤꯗ ꯉꯥꯅꯝ ꯑꯃ ꯊꯥꯡꯖꯤꯡ ꯀꯐꯣꯏ ꯁꯥꯕꯗꯣ ꯎꯁꯥꯕ ꯑꯔꯣꯕꯗꯨꯃ ꯍꯥꯞꯄꯕ ꯀꯣ ꯑꯗꯨꯗꯤ ꯍꯥꯎꯔꯗꯝꯅꯦ ꯉꯥ ꯍꯥꯞꯈ꯭ꯔꯕ ꯅꯠꯇ꯭ꯔꯥ ꯊꯤꯜꯂꯦ
좀 더. 깔끔하게 마. Sare. Namsu namme mulakadore. Tahu busulai silakadore. Mulai nganam. Postitare ko. Postare nganam ce. Hafet postare. Aigi yendemga thangjingga iromba. Yendemga thangjingga iromba loijare. Rohu ama taure. Amana mukanga nganam ama taure. Mayam. Amekagi mathil bunuk shibiduna like taubiyo, share taubiyo, subscribe taubiyo ko. Ay ngamigai mathang nambang ngamjabo oijarage. Mayam comment yam pibiro ko.